ꯃꯥ ꯍꯜꯂꯛꯈꯤꯁꯅꯨ ꯏꯌꯥꯝꯕ ꯑꯣꯏꯔꯁꯨ ꯑꯗꯨꯛ ꯐꯠꯇꯕ ꯋꯥꯔꯛꯄ ꯍꯧꯔꯗꯧꯅꯦ ꯏꯃꯥꯅꯁꯨ ꯈꯥꯝꯕ ꯌꯥꯔꯣꯏ ꯑꯩ ꯆꯥꯛ ꯍꯥꯞꯄꯨꯔꯅꯨ ꯔꯣꯖꯔ ꯍꯣꯏꯗ ꯆꯥꯎꯔꯒꯦ ꯑꯗꯨ ꯍꯥꯏꯔꯝꯂꯒ ꯖꯦꯀꯣꯕ ꯀꯥꯗꯨꯗꯒꯤ ꯊꯣꯛꯈ꯭ꯔꯦ ꯉꯁꯥꯏ ꯖꯦꯀꯤꯅ ꯃꯈꯣꯏ ꯑꯅꯤꯗ ꯌꯥꯝ ꯎꯁꯤꯠ ꯊꯑꯣꯏꯗꯅ ꯃꯤꯅꯥꯏꯗꯤ ꯃꯤꯅꯥꯏꯗꯧꯅ ꯂꯩꯌꯨꯒ ꯍꯥꯏꯔꯝꯕꯗꯨ ꯃꯄꯨꯅ ꯆꯠꯄꯗ ꯄꯥꯟꯅꯕꯒꯤ ꯍꯛ ꯂꯩꯇꯦꯒ ꯍꯥꯏꯔꯝꯕꯗꯨ ꯈꯜꯂꯨꯔꯒ ꯑꯅꯤꯗꯨ ꯌꯨꯝꯁꯤ ꯊꯥꯗꯣꯛꯂꯁꯤ ꯈꯟꯅꯔꯝꯕꯅꯤ ꯑꯗꯨꯕꯨ ꯖꯦꯀꯣꯕꯀꯤ ꯅꯨꯡꯁꯤꯕ ꯋꯥꯍꯩ ꯋꯥꯇꯥ ꯃꯊꯃꯣꯏ ꯁꯦꯡꯖꯕꯗꯨ ꯎꯕꯗ ꯑꯅꯤꯗꯨ ꯀꯩꯁꯨ ꯍꯥꯏꯕ ꯉꯝꯖꯔꯝꯗꯦ ꯖꯦꯀꯣꯕꯇꯨ ꯔꯣꯖꯔ ꯍꯣꯏꯗ ꯂꯥꯛꯏ ꯔꯣꯖꯔꯅ ꯌꯨꯝꯗ ꯍꯥꯏꯔꯝꯃꯕ ꯑꯅꯤꯗꯨꯁꯨ ꯂꯥꯛꯑꯣ ꯍꯥꯏꯗꯧꯗꯣ ꯏꯃꯥ ꯃꯇꯣꯝꯇ ꯂꯩꯍꯧꯕꯗꯨ ꯅꯨꯡꯉꯥꯏꯔꯣꯏ ꯇꯧꯅꯦ ꯑꯦꯟꯖꯥꯡꯕꯨꯗꯤ ꯊꯤꯜꯂꯨꯁꯦ ꯀꯩꯗꯧꯔꯒꯦ ꯅꯣꯏ ꯇꯥꯃꯣ ꯂꯩꯕ꯭ꯔꯣ ꯂꯩꯕꯅꯦ ꯑꯩꯈꯣꯏꯒꯤꯗꯤ ꯋꯥꯔꯛꯄꯤꯅꯕ ꯂꯩꯇꯕꯅꯤꯅ ꯁꯥ ꯑꯣꯟꯗꯅ ꯌꯨꯝꯗꯒ ꯂꯩꯍꯧꯗꯦ ꯑꯦ ꯀꯥꯏ ꯆꯠꯈꯤꯕ ꯆꯠꯍꯜꯂꯨꯅꯨ ꯌꯥꯗ꯭ꯔꯣ ꯑꯩꯅ ꯍꯜꯂꯛꯄꯗ ꯂꯩꯔꯝꯗ꯭ꯔꯦ ꯃꯥꯕꯨ ꯀꯅꯥꯅ ꯊꯤꯡꯕꯤꯗꯣꯏꯅꯣ 이마는 팅러수 이마는 팅러 제럼니 제스퍼가 제가는 몽원다 거리 부하이 감도리게 만 아니도다 거리 해름번호 콩데 아니다 마타이 누아이 홍데 어스 바이 낭기 움네 낭기 나를네 낭기 각도네 낭나 봄나목다 핸들도 너희다 야이도 크라디 와라오 마이자이 누피게 홍나비 마차 눅시리니 하이두나 마차 망한바다 야바네테 마코이 부니 샤이차이 하이두나 미라이나 다티다 오이나 도부수 야바네테 아두부 크라디 와라고 따바네 मानी भाई मखोइबु नुसिदबगी ओतनै तोबो नते चारिबु निसादा फटेक्ते थिंबसु बरोय आइसु थबक मयामसिगा दयाबु कुपना सेनदुना अफब माइकेदे पोरकनबु होनबसु ngमदौ नते इमानसु ngमलोय अदुना सेंटरदा थंबना ख्वाइदगी फनी होय भाई आइसुने पाबुंग फंगे ऑफिसर किनी आइसु चलनी इमागा चेचगना तामो सेनबदा कैसु ngमलोय अदुबु हप्ता मुति यंकिसे नुमितु अवा नुंगाई के खना नैनदुना मरुप अनिदु चाक चामिनरमी जेकोब नमयुमदा लाकपदा पुंग 9 तारबनी अदु फावबा जेकीदि हलअमद्री इमा अखोइदा या हलक्तुबा हलक्ट्रीने कदाइदबु चख्रिनो आइंगोंददि रोकी होइदनि हाइरमीबनी इमा माना ngang वासे मतुंगदा सुंथा थाजरुनो तंजादुदा गेटो हंबगी मखोल तारमी जेकना मपाना थोलगलगा गेटो अमुलोन छिलमी जेकीदु गुली सुत पोखारुरगा चंगलाई हाय मो लिटन ब्रदर लुखानरबा दयाय कचलुनो इमानबा खरा कुइरे उनद्रेना पुलुबने जेक प्रप्रप चंगलाई दयाय बुलेटी अस काविने इमानबना थिले बुलेटो खामगा थनमने लेरमदबय वाने जेको ममाद ओनसिलगा इमा सेल से तानबसे ग्याम नोयको तानदब मीनेदि खंगलमोय इमासु सेलगी दमक्तनिको जेंदा लेरुइदा मतम अमदा युमसिदा अइना ख्वाइदगी अंगांग ओइजरबसु हौजिक्ति अइना हाबसे खरखर इनबियो सुग्या यारो हाइसनि सिदा लेबा सेंटरदा थमखिनबा तौसि अइना सुवाना तांजरिबा मयामसे लोइना मुथहनबिरगे हाइब्रो नोय नौमदा सौजदबा जेकोबदु ngasidi fingna wangang lai madu ubada mayamdu tumin tumin leinarami ngasi aina sigi pibamda yongna bonabada kyam warai nei khongbra sel tanaba mina sen gi belu khongoi mem chana atomba neyamba se patte haiduna hondokpa yari bro ai ma bu dok sabana ti ma gyan tarak na bane center da thonggrase aise ai ma bu senabadi ngamloi ma sena lerdi thabak singse loina fail oiba taba adugo mama amana mocha patabane hena lumi haibase sishu chapchana nasana khongje जेकोब तो सौरगा मागी का द चंखरे मेमचाना मचानु पायाई मदे चैरई इमागी याई नंबु ग्यान तारो कै दोरबगे ननाव सिना वारी बसे नंगसु खितददी मतिंग पांगसिलु जेकी अदुगा मवालौ तकै जेक तो अनसिलगा हाय मी नाइन मपुसाबा नंगना पलक्तना खंगली नत्रा हा आइसे युमसिगी मपुने आइगी कुसिने जेकसु छगुलाई
ꯏꯌꯥꯝꯕꯅ ꯕꯨꯂꯦꯠꯇꯣ ꯄꯨꯔꯒ ꯆꯠꯈ꯭ꯔꯒ ꯌꯣꯟꯊꯣꯛꯏ ꯅꯠꯇ꯭ꯔꯣ? ꯑꯗꯨꯒ ꯍꯌꯦꯡ ꯖꯦꯀꯣꯕꯅ ꯑꯩꯈꯣꯏꯗ ꯍꯪꯂꯛꯄꯗ ꯃꯤꯋꯥ ꯇꯥꯍꯟꯒꯦꯔꯣ? ꯃꯦꯝꯆꯥꯅ ꯖꯦꯛꯇ ꯑꯣꯏꯅ ꯆꯩꯔꯛꯏ꯫ ꯍꯩ ꯌꯥꯔꯦ ꯅꯪꯃꯁꯨ ꯀꯥꯏꯗ ꯌꯣꯟꯗꯣꯔꯤꯒꯦ? ꯍꯨꯔꯥꯟꯕꯅ ꯄꯤꯛ ꯊꯜꯂꯀꯥꯟꯁꯤꯗ ꯃꯥꯡꯍꯧꯔꯦ ꯍꯥꯏꯔꯦꯗꯅ꯫ ꯏꯃꯥꯕꯨꯗꯤ ꯊꯥꯖꯔꯝꯕ ꯌꯥꯏ, ꯑꯩꯗꯤ ꯁꯨꯡꯊꯥ ꯊꯥꯖꯗꯦ ꯏꯌꯥꯝꯕꯅ ꯌꯣꯟꯊꯣꯛꯄ ꯑꯣꯏꯔꯝꯒꯅꯤ꯫ ꯃꯦꯝꯆꯥ ꯁꯥꯎꯔꯒ ꯃꯈꯥ ꯇꯥꯅ ꯃꯆꯤꯟ ꯃꯅꯥꯎꯅꯦ ꯈꯟꯅꯅꯕ ꯁꯤꯟꯒꯅꯨ, ꯌꯥꯔꯦ ꯅꯊꯧ ꯇꯧꯔꯨꯔꯣ꯫ ꯏꯃꯥ, ꯑꯩꯕꯨꯗꯤ ꯅꯆꯥ ꯅꯠꯇꯦ, ꯀꯩꯁꯨ ꯅꯨꯡꯁꯤꯔꯝꯃꯣꯏ꯫ ꯑꯗꯨ ꯏꯃꯥ, ꯖꯦꯀꯣꯕꯅ ꯀꯔꯤ ꯐꯤꯕꯝꯗ ꯂꯩꯔꯛꯏ, ꯀꯔꯝꯅ ꯍꯧꯃꯤꯟꯅꯔꯛꯏ ꯍꯥꯏꯕꯗꯨꯗꯤ ꯏꯃꯥꯗꯤ ꯈꯪꯂꯝꯃꯣꯏ꯫ ꯉꯁꯤ ꯖꯁꯄꯔ ꯑꯩꯈꯣꯏ ꯑꯅꯤꯅ ꯌꯨꯝꯁꯤꯗ ꯂꯩꯔꯤꯕꯁꯦ ꯅꯣꯡꯃꯇ ꯖꯦꯀꯣꯕꯅ ꯃꯤꯅꯥꯏꯗꯧꯅ ꯈꯟꯈꯤꯗꯦ, ꯏꯆꯤꯜ ꯏꯅꯥꯎꯒꯨꯝ ꯂꯩꯃꯤꯟꯅꯔꯛꯄꯅꯦ꯫ ꯉꯁꯤꯗꯤ ꯊꯋꯥꯏ ꯌꯥꯝ ꯅꯨꯡꯉꯥꯏꯇꯦ, ꯏꯃꯥꯁꯨ ꯑꯣꯏꯗꯕ ꯀꯌꯥ ꯉꯥꯡꯉꯤ, ꯑꯗꯨꯕꯨ ꯈꯪꯂꯕꯁꯨ ꯏꯊꯧ ꯅꯠꯇꯦ ꯈꯟꯗꯨꯅ ꯇꯨꯃꯤꯟꯅ ꯑꯗꯨꯝ ꯂꯩꯔꯛꯄꯅꯦ꯫ ꯅꯣꯏꯒꯤ ꯋꯥꯈꯜꯗꯗꯤ ꯖꯦꯀꯣꯕꯅ ꯅꯨꯡꯉꯥꯏꯔꯛꯄꯁꯦ ꯎꯕꯗ ꯑꯣꯏꯗꯕ ꯀꯌꯥ ꯉꯥꯡꯂꯒ ꯂꯥꯛꯈꯤꯕ ꯉꯥꯛꯇꯅꯦ꯫ ꯃꯥꯅꯁꯨ ꯅꯈꯣꯏꯕꯨ ꯃꯤꯇꯣꯞ ꯅꯠꯇꯕꯒꯤ ꯅꯨꯡꯁꯤꯈꯤꯕꯅꯦ꯫ ꯑꯗꯨꯕꯨ ꯅꯈꯣꯏꯅ ꯑꯗꯨꯝꯅ ꯑꯔꯣꯟ ꯑꯊꯨꯞ ꯇꯧꯔꯒꯗꯤ ꯖꯦꯀꯣꯕꯁꯦ ꯌꯥꯝꯅ ꯋꯥꯔꯧꯔꯅꯤ ꯈꯜꯂꯕꯗ ꯖꯁꯄꯔ ꯑꯩꯈꯣꯏ ꯑꯅꯤ ꯈꯣꯡ ꯊꯥꯡꯗꯣꯛꯂꯒ ꯆꯠꯄ ꯐꯥꯎ ꯉꯝꯗꯕꯅꯦ꯫ ꯖꯦꯛ ꯑꯗꯨ ꯍꯥꯏꯔꯝꯂꯒ ꯀꯥꯗꯨꯗꯒꯤ ꯊꯣꯛꯈ꯭ꯔꯦ꯫ ꯖꯦꯛꯅ ꯍꯥꯏꯔꯤꯕ ꯃꯌꯥꯝꯗꯨ ꯖꯦꯀꯣꯕꯅ ꯂꯣꯏꯅ ꯇꯥꯍꯧꯔꯦ꯫ ꯖꯦꯛꯀ ꯖꯁꯄꯔꯒ ꯀꯔꯝꯕ ꯅꯨꯄꯥꯅꯣ ꯈꯪꯕꯅ ꯍꯥꯏꯔꯤꯕꯁꯤꯡꯗꯨꯁꯨ ꯂꯣꯏꯅ ꯊꯥꯖꯔꯝꯃꯤ꯫ ꯃꯈꯥꯗꯤ ꯇꯥꯔꯨꯗ꯭ꯔꯦ, ꯃꯌꯥꯝꯕꯒ ꯃꯃꯥꯒ ꯋꯥꯔꯤ ꯁꯥꯟꯅꯔꯤꯕꯗꯨ ꯇꯨꯃꯤꯟꯅ ꯇꯥꯔꯝꯃꯤ꯫ ꯌꯥꯏꯃ, ꯄꯣꯊꯥꯔꯨꯔꯣ ꯆꯠꯂꯣ, ꯅꯪꯕꯨ ꯑꯩꯅ 10,000ꯁꯨ ꯄꯤꯔꯤ ꯅꯠꯇ꯭ꯔꯣ? ꯕꯨꯂꯦꯠꯇꯣ ꯑꯃꯨꯛ ꯀꯩꯗꯧꯕꯒꯤ ꯌꯣꯜꯂꯨꯏꯅꯣ? ꯏꯃꯥ ꯅꯨꯡꯁꯤꯕꯤ, ꯑꯩꯈꯣꯏ ꯑꯇꯣꯝꯕꯁꯦ ꯀꯣꯔꯄꯇꯤ ꯑꯣꯏꯔꯕꯅꯦ, ꯅꯤꯅꯦ ꯔꯣꯁꯅꯤꯅ ꯂꯣꯏꯅ ꯍꯥꯏꯔꯛꯑꯕꯅꯦ꯫ ꯑꯗꯨ ꯑꯃ ꯌꯣꯟꯈꯤꯕꯗ ꯀꯩꯁꯨ ꯆꯥꯡ ꯇꯥꯗꯧ ꯅꯠꯇꯦ꯫ ꯍꯣꯏꯅꯦ, ꯏꯃꯥꯁꯨ ꯈꯪꯉꯤꯅꯦ ꯑꯇꯣꯝꯕꯁꯦ ꯄꯩꯁꯥ ꯄꯥꯏꯔꯦ ꯍꯥꯏꯕ, ꯑꯗꯨꯕꯨ ꯅꯪꯅ ꯑꯗꯨꯝꯅ ꯁꯨꯝ ꯃꯥꯡꯍꯜꯂꯒꯗꯤ ꯏꯃꯥꯅ ꯅꯪꯒꯤꯗꯃꯛꯇ ꯁꯨꯝ ꯀꯟꯈꯠꯂꯒ ꯂꯩꯕꯗꯤ ꯉꯝꯂꯣꯏꯀꯣ? ꯑꯗꯨꯏꯁꯨ ꯃꯊꯛꯇ ꯅꯨꯄꯥ ꯑꯅꯤ ꯂꯩꯔꯤꯁꯦ ꯑꯇꯣꯝꯕꯅ ꯌꯨꯝꯕꯨꯗꯧꯅ ꯂꯩꯍꯜꯂꯤꯕꯅꯤ꯫ ꯑꯁ ꯏꯃꯥ, ꯑꯅꯤꯁꯦ ꯌꯥꯝꯅ ꯌꯦꯠꯇꯧꯔꯤ, ꯑꯝꯇ ꯇꯥꯟꯊꯣꯛꯀꯣ, ꯃꯤꯅꯥꯏꯗꯤ ꯃꯤꯅꯥꯏ ꯑꯣꯏꯅ ꯂꯩꯒꯦ ꯍꯥꯏꯗꯦ꯫ ꯍꯩ, ꯃꯗꯨꯗꯤ ꯏꯃꯥ ꯉꯝꯂꯣꯏꯀꯣ, ꯑꯗꯨꯝ ꯂꯩꯖꯁꯅꯨ꯫ ꯀꯃꯥꯏꯅ ꯂꯩꯗꯣꯏꯅꯣ? ꯃꯈꯣꯏ ꯑꯅꯤꯁꯨ ꯅꯨꯄꯤ ꯊꯤꯔꯛꯀꯅꯤ, ꯀꯃꯥꯏꯅ ꯂꯩꯕ ꯌꯥꯗꯣꯔꯤꯒꯦ? ꯍꯣꯏꯅꯦ, ꯏꯆꯥꯅ ꯍꯥꯏꯗꯨꯁꯨ ꯆꯨꯝꯃꯤ, ꯃꯇꯝꯗꯣ ꯂꯥꯛꯑꯒ ꯈꯟꯅꯔꯁꯤ, ꯍꯧꯖꯤꯛꯇꯤ ꯑꯗꯨꯝ ꯂꯩꯖꯁꯅꯨ꯫ ꯐꯔꯦ, ꯄꯣꯊꯥꯔꯨꯔꯣ ꯆꯣ꯫ ꯑꯗꯣ ꯏꯃꯥ, ꯑꯩ ꯁꯦꯟꯇꯔꯗ ꯂꯩꯕ ꯉꯝꯃꯣꯏꯀꯣ? ꯑꯩ ꯁꯦꯟꯇꯔꯗ ꯂꯩꯇꯅꯕ ꯏꯃꯥꯅ ꯍꯥꯏꯌꯨ꯫ ꯏꯃꯥꯅ ꯍꯥꯏꯗ꯭ꯔꯒꯗꯤ ꯏꯃꯥꯒꯤ ꯑꯔꯣꯟꯕ ꯂꯤꯆꯠ ꯀꯌꯥꯗ ꯅꯆꯥꯅ ꯂꯣꯏ ꯇꯝꯊꯣꯛꯀꯅꯤ꯫ ꯍꯩ, ꯇꯨꯃꯤꯟ ꯂꯩꯀꯣ ꯌꯥꯏꯃ, ꯑꯩ ꯐꯠꯇ꯭ꯔꯁꯨ ꯅꯄꯥ ꯐꯠꯇ꯭ꯔꯁꯨ ꯑꯇꯣꯝꯕ ꯐꯩꯁꯤꯗꯤ꯫ ꯅꯪꯁꯨ ꯑꯐꯕ ꯃꯤ ꯑꯣꯏꯅꯕ ꯍꯣꯠꯅꯒꯦ ꯍꯥꯏꯗ꯭ꯔꯒ ꯋꯥꯆꯩ ꯉꯥꯡꯂꯅꯨ, ꯇꯨꯝꯃꯨꯔꯣ ꯆꯣ꯫ ꯑꯣꯀꯦ ꯐꯂꯦ, ꯒꯨꯗ ꯅꯥꯏꯠ꯫ ꯖꯦꯀꯤꯁꯨ ꯇꯨꯝꯕ ꯆꯪꯈ꯭ꯔꯦ, ꯃꯦꯝꯆꯥꯁꯨ ꯃꯥꯒꯤ ꯀꯥꯗ ꯆꯪꯈ꯭ꯔꯦ꯫ ꯉꯁꯤꯗꯤ ꯖꯦꯀꯣꯕꯇꯨ ꯃꯊ꯭ꯋꯥꯏ ꯌꯥꯝꯅ ꯅꯨꯡꯉꯥꯏꯖꯔꯝꯗꯦ꯫ ꯔꯣꯁꯅꯤꯅ ꯃꯇꯝ ꯑꯃꯗ ꯍꯥꯏꯈꯤꯕꯁꯤꯡꯗꯨ ꯅꯤꯡꯁꯤꯡꯂꯛꯏ꯫ ꯃꯤꯑꯣꯏꯕ ꯍꯥꯏꯕꯁꯦ ꯃꯁꯥꯒꯤ ꯑꯁꯣꯏꯕꯗꯤ ꯀꯅꯥꯅꯁꯨ ꯈꯪꯗꯦ꯫ ꯇꯨꯡꯗ ꯃꯤꯋꯥ ꯉꯥꯡꯅꯔꯒ ꯅꯨꯡꯉꯥꯏꯖꯕꯁꯨ ꯂꯩ, ꯉꯥꯡꯅꯔꯤꯕ ꯃꯤꯋꯥꯗꯣ ꯑꯆꯨꯝꯕꯁꯨ ꯌꯥꯎꯗꯕ ꯅꯠꯇꯦ꯫ ꯉꯁꯤꯗꯤ ꯖꯦꯀꯣꯕ ꯈꯥꯡꯕ ꯉꯝꯗ꯭ꯔꯗꯨꯅ ꯃꯌꯥꯗꯨ ꯀ꯭ꯔꯛ ꯆꯤꯛꯂꯒ ꯃꯄꯤꯁꯨ ꯇꯞ ꯇꯥꯔꯛꯏ꯫ ꯌꯦꯡꯂꯨꯕ ꯈꯨꯗꯤꯡꯗ ꯃꯥꯒꯤꯅ ꯍꯥꯏꯕꯗ ꯑꯐꯕ ꯃꯤ ꯑꯃꯠꯇ ꯂꯩꯔꯝꯗꯦ꯫ ꯃꯔꯤꯕꯨꯗꯤ ꯃꯤꯇꯣꯞꯅ ꯍꯦꯟꯅ ꯃꯥꯒꯤꯗꯃꯛꯇ ꯈꯟꯕꯤꯔꯝꯃꯤ ꯍꯥꯏꯕꯁꯤ ꯈꯪꯂꯛꯏ꯫ ꯖꯦꯛ ꯑꯃꯗꯤ ꯖꯁꯄꯔ ꯌꯥꯝꯅ ꯐꯩ, ꯃꯊꯃꯣꯏ ꯁꯦꯡꯉꯤ ꯍꯥꯏꯕ ꯍꯥꯟꯅꯁꯨ ꯈꯪꯉꯤ꯫ ꯑꯗꯨꯕꯨ ꯉꯁꯤ ꯖꯦꯛꯀꯤ ꯋꯥꯍꯩꯗꯨꯅ ꯑꯃꯨꯛꯀ ꯍꯦꯟꯅꯁꯨ ꯅꯨꯡꯁꯤꯕ ꯐꯥꯎꯔꯝꯃꯤ꯫ ꯃꯥꯒꯤꯗꯃꯛꯇ ꯃꯤꯇꯣꯞ ꯑꯅꯤꯗꯨꯅ ꯀꯌꯥꯗ ꯈꯟꯕꯤꯔꯤꯕ, ꯍꯦꯛ ꯄꯣꯛꯄ ꯄꯣꯛꯄꯤ ꯃꯃꯥ ꯃꯄꯥꯅ ꯐꯥꯎ ꯃꯆꯥꯗꯨꯅ ꯑꯉꯥꯡ ꯑꯣꯏꯅ ꯂꯩꯍꯧꯕ ꯐꯥꯎ ꯁꯤꯔꯁꯅꯨ ꯈꯜꯂꯒ ꯍꯧꯖꯤꯛꯇ ꯑꯐꯕ ꯁꯥꯔꯛꯂꯤꯕꯗꯨꯁꯨ ꯒ꯭ꯌꯥꯟ ꯇꯥꯔꯛꯏ꯫ ꯃꯁꯥꯅ ꯁꯦꯜ ꯄꯥꯏꯔꯛꯄꯗꯒꯤ ꯃꯄꯥꯁꯨ ꯃꯃꯥꯁꯨ ꯇꯧꯔꯛꯄꯅꯤ ꯍꯥꯏꯕꯁꯤ ꯈꯪꯂꯛꯄꯗ ꯃꯊꯃꯣꯏ ꯌꯥꯝꯅ ꯆꯥꯛꯂꯝꯃꯤ꯫ ꯃꯔꯤ ꯑꯣꯏꯔꯕꯁꯨ ꯃꯌꯥꯝꯕ ꯑꯅꯤꯅ ꯐꯠꯈꯤꯗꯕ, ꯍꯧꯖꯤꯛ ꯐꯥꯎꯕ ꯃꯥꯡ ꯇꯥꯛꯅꯕ ꯍꯦꯟꯅ ꯁꯤꯜꯂꯛꯏꯕ, ꯈꯜꯂꯨꯔꯒ ꯇꯥꯏꯅꯐꯝꯁꯨ ꯈꯪꯗ, ꯃꯈꯣꯜ ꯊꯣꯛꯅ ꯀꯞꯄꯁꯨ ꯉꯝꯖꯗ ꯃꯆꯤꯟꯗꯨ ꯆꯦꯛꯁꯤꯟꯗꯨꯅ ꯈꯥꯡꯖꯩ꯫ ꯇꯟꯖꯥꯗꯨꯗ ꯐꯣꯟ ꯂꯥꯛꯏ꯫ ꯌꯦꯡꯂꯨꯕꯗ ꯇꯣꯟ ꯑꯣꯏꯔꯝꯕꯗꯨꯗ ꯃꯄꯤꯗꯨ ꯇꯩꯊꯣꯛꯆꯩ꯫ ꯍꯜꯂꯣ, ꯇꯨꯝꯃꯕꯣ? ꯑꯣ, ꯑꯗꯨꯗꯤ ꯇꯨꯝꯖꯔꯣ꯫ ꯇꯨꯝꯕ ꯌꯥꯗ꯭ꯔꯦ꯫ ꯀꯩꯒꯤ? ꯈꯪꯗꯦ꯫ ꯀꯩꯅꯣ ꯍꯥꯏꯁꯤꯕꯣ? ꯇꯣꯟ, ꯇꯥꯏ꯫ ꯀꯩ ꯏꯟꯖꯥꯡ ꯆꯥꯔꯒꯦ? ꯀꯥꯡꯁꯣꯏ ꯆꯥꯏꯌꯦ꯫
ꯑꯣ ꯅꯪꯗꯤ ꯑꯍꯥꯎꯕ ꯆꯥꯊꯔꯦ ꯇꯣꯟ ꯑꯩꯒꯤ ꯃꯄꯨꯛꯁꯦ ꯌꯥꯝ ꯊꯤꯗ ꯅꯨꯡꯉꯥꯏꯐꯝ ꯈꯪꯗꯦ ꯑꯗꯨꯕꯨꯗꯤ ꯅꯪꯗ ꯅꯠꯇꯦꯗ ꯃꯤ ꯀꯅꯥꯁꯨ ꯂꯣꯏꯅ ꯅꯤꯡꯕ ꯊꯨꯡꯗꯦ ꯍꯣꯏ ꯑꯩꯁꯨ ꯈꯪꯉꯤ ꯀꯅꯥꯁꯨ ꯅꯤꯡꯕ ꯊꯨꯡꯗꯦ ꯍꯥꯏꯕ ꯑꯗꯨꯕꯨ ꯇꯣꯟ ꯃꯇꯝ ꯑꯃꯗꯅ ꯆꯥꯅꯤꯡꯉꯥꯏ ꯂꯩꯇꯕꯒꯤ ꯋꯥꯔꯛꯄ ꯏꯁꯥꯅ ꯁꯨꯖ ꯅꯣꯝꯖꯔꯒ ꯈꯔ ꯈꯔ ꯃꯤꯔꯛ ꯇꯤꯟꯕ ꯉꯝꯂꯛꯄ ꯃꯇꯝꯁꯤꯗꯅ ꯃꯊꯃꯣꯏ ꯁꯦꯡꯗꯕ ꯀꯌꯥꯅ ꯑꯃꯨꯛ ꯋꯥꯈꯜꯁꯦ ꯋꯥꯍꯟꯕꯤꯔꯦ ꯀꯩꯗꯧꯕ ꯌꯥꯎꯔꯒꯦ ꯈꯪꯗꯦ ꯉꯁꯤꯗꯤ ꯋꯥꯈꯜꯁꯦ ꯌꯥꯝ ꯅꯨꯡꯉꯥꯏꯇꯦ ꯀꯔꯝꯕ ꯃꯇꯝꯗꯅꯣ ꯑꯩꯅ ꯅꯣꯛꯇꯨꯅ ꯅꯨꯡꯉꯥꯏꯅ ꯍꯤꯡꯒꯗꯕ ꯑꯋꯥꯕꯗꯤ ꯁꯤꯌꯔ ꯇꯧꯊꯣꯛꯂꯒ ꯐꯕꯅꯤ ꯁꯣꯝꯅ ꯍꯥꯏꯅꯤꯡꯗ꯭ꯔꯗꯤ ꯈꯪꯗꯦ ꯑꯗꯨꯕꯨ ꯃꯔꯝꯗꯤ ꯂꯩꯔꯝꯒꯅꯤ ꯍꯣꯏ ꯃꯔꯝꯕꯨꯗꯤ ꯌꯥꯝ ꯂꯩ ꯆꯨꯝꯃꯤ ꯁꯤꯌꯔ ꯇꯧꯒꯗꯕꯅꯤ ꯑꯗꯨꯕꯨ ꯅꯉꯣꯟꯗ ꯍꯦꯛꯇ ꯍꯥꯏꯕꯗꯨꯁꯨ ꯉꯝꯗꯕꯩꯅꯤ ꯔꯣꯖꯔꯗ ꯑꯣꯏꯔꯝꯃꯗꯤ ꯉꯝꯗꯧꯕ ꯑꯩꯕꯨꯁꯨ ꯑꯁꯦꯡꯕ ꯃꯔꯨꯞꯅꯤ ꯈꯟꯕꯤꯌꯨ ꯑꯗꯨ ꯑꯣꯏꯔꯗꯤ ꯁꯣꯏꯗꯅ ꯉꯝꯒꯅꯤ ꯇꯣꯟ ꯑꯩꯒꯤ ꯑꯃꯠꯇ ꯉꯥꯏꯔꯕ ꯎꯄꯥꯏ ꯍꯥꯏꯔꯒꯗꯤ ꯑꯩꯒꯤ ꯋꯥꯈꯜꯁꯦ ꯅꯨꯡꯉꯥꯏꯅꯕ ꯅꯪꯅ ꯁꯤꯟꯕꯤꯌꯨ ꯍꯣꯏ ꯑꯩꯅ ꯉꯝꯒꯗꯕ ꯑꯣꯏꯔꯗꯤ ꯃꯇꯦꯡ ꯄꯥꯡꯖꯒꯦ ꯖꯦꯀꯣꯕ ꯉꯁꯤꯗꯤ ꯑꯔꯩꯕ ꯊꯧꯅꯥ ꯐꯨꯗꯣꯛꯇꯨꯅ ꯅꯪꯅ ꯁꯣꯏꯗꯅ ꯉꯝꯒꯅꯤ ꯑꯩꯅ ꯊꯥꯖꯩ ꯑꯗꯨꯕꯨ ꯅꯪꯅ ꯍꯔꯥꯎ ꯍꯔꯥꯎ ꯑꯦꯛꯁꯦꯞ ꯇꯧꯕꯤꯔꯛꯇ꯭ꯔꯒꯗꯤ ꯄꯨꯟꯁꯤ ꯑꯁꯦ ꯄꯨꯔꯥ ꯂꯩꯈꯥ ꯇꯥꯈ꯭ꯔꯅꯤ ꯑꯩꯒꯤ ꯋꯥꯈꯜꯁꯦ ꯄꯣꯊꯥꯅꯕ ꯑꯇꯣꯞꯄ ꯄꯥꯝꯕꯩ ꯍꯥꯏꯔꯒꯗꯤ ꯅꯪ ꯈꯛꯇꯅꯤ ꯃꯇꯝ ꯀꯌꯥꯒꯤ ꯃꯃꯥꯡꯗꯒꯤ ꯑꯩꯅ ꯅꯪꯕꯨ ꯅꯨꯡꯁꯤꯖꯈꯤ ꯏꯁꯥ ꯃꯇꯤꯛ ꯆꯥꯗ꯭ꯔꯒꯗꯤ ꯅꯨꯄꯤ ꯀꯅꯥꯕꯨꯁꯨ ꯍꯟꯅ ꯌꯦꯡꯂꯔꯣꯏ ꯈꯟꯗꯨꯅ ꯂꯥꯛꯄꯅꯤ ꯉꯁꯤꯗꯤ ꯃꯇꯥꯡ ꯆꯥꯗ꯭ꯔꯕꯁꯨ ꯊꯃꯣꯏ ꯑꯁꯦ ꯄꯨꯕ ꯉꯝꯂꯛꯇ꯭ꯔꯦ ꯑꯩꯒꯤ ꯋꯥꯈꯜꯒꯤ ꯄꯣꯊꯥꯐꯝꯁꯨ ꯅꯪ ꯑꯣꯏꯖꯒꯦ ꯑꯩꯒꯤ ꯊꯃꯣꯏ ꯑꯁꯤꯒꯤ ꯑꯁꯦꯡꯕ ꯃꯄꯨ ꯑꯗꯨꯁꯨ ꯅꯪꯅ ꯑꯣꯏꯕꯤꯌꯨ ꯖꯦꯀꯣꯕꯅ ꯑꯗꯨꯝꯅ ꯍꯥꯏꯔꯛꯄꯗꯨꯗꯗꯤ ꯇꯣꯟꯗꯨ ꯑꯉꯛꯄ ꯍꯥꯏꯕꯗꯨ ꯐꯥꯎꯔꯝꯃꯤ ꯀꯨꯏꯅ ꯈꯟꯖꯔꯛꯄ ꯃꯪꯂꯥꯟ ꯑꯗꯨꯕꯨ ꯇꯥꯏꯕꯪꯗ ꯃꯪꯐꯥꯎꯅꯔꯛꯀꯅꯤ ꯍꯥꯏꯕꯁꯤ ꯅꯣꯡꯃꯗ ꯈꯜꯂꯨꯗꯦ ꯃꯁꯥꯗꯨ ꯍꯥꯏꯐꯝ ꯈꯪꯗꯅ ꯄꯥꯈꯠꯄꯣꯏ ꯍꯔꯥꯎꯕꯣꯏ ꯇꯨꯃꯤꯟꯅ ꯑꯗꯨꯝ ꯂꯩꯔꯝꯃꯤ ꯍꯧꯈꯤꯕ ꯄꯨꯟꯁꯤ ꯃꯇꯦꯛ ꯑꯗꯨꯁꯨ ꯅꯤꯡꯁꯤꯡꯂꯛꯇꯨꯅ ꯃꯄꯤ ꯏꯍꯧꯔꯛꯏ ꯖꯦꯀꯣꯕꯅ ꯃꯇꯥꯔꯣꯏꯕꯨ ꯅꯨꯡꯁꯤꯖꯈꯤ ꯍꯥꯏꯕꯗꯤ ꯈꯪꯂꯕꯁꯨ ꯃꯥꯕꯨꯗꯤ ꯅꯨꯡꯁꯤꯔꯝꯒꯅꯤ ꯈꯜꯂꯨꯗꯕꯅꯤ ꯃꯥꯇꯅ ꯂꯣꯟꯅ ꯅꯨꯡꯁꯤꯖꯔꯨꯕꯒꯤ ꯋꯥꯅꯤ ꯅꯣꯡꯃꯇ ꯃꯤꯒꯤ ꯃꯀꯥꯗꯁꯨ ꯌꯦꯠꯀꯦ ꯈꯜꯂꯨꯗꯦ ꯃꯍꯥꯛꯅ ꯑꯗꯨꯝꯅ ꯇꯨꯃꯤꯟꯅ ꯂꯩꯈꯤꯕꯗꯨꯗ ꯖꯦꯀꯣꯕꯁꯨ ꯅꯨꯡꯉꯥꯏꯇ꯭ꯔꯗꯨꯅ ꯃꯈꯥ ꯇꯥꯖꯔꯛꯏ ꯑꯩ ꯈꯪꯉꯤ ꯇꯣꯟ ꯅꯐꯝꯗ ꯑꯩꯅ ꯋꯥꯍꯩꯁꯦ ꯍꯥꯏꯔꯨꯕꯗ ꯑꯉꯛꯄꯁꯨ ꯐꯥꯎꯔꯝꯒꯅꯤ ꯍꯥꯏꯕ ꯑꯗꯨꯒ ꯑꯩꯕꯨꯁꯨ ꯌꯥꯝꯅ ꯉꯝꯕ ꯅꯨꯄꯥꯅꯤ ꯈꯜꯂꯝꯒꯅꯤ ꯅꯍꯥꯛꯅ ꯇꯁꯦꯡꯕꯗꯤ ꯑꯩ ꯅꯪꯕꯨ ꯅꯨꯡꯁꯤꯔꯕꯁꯨ ꯑꯕꯦꯡꯒ ꯑꯩꯒ ꯃꯔꯛꯇ ꯂꯩꯅꯈꯤꯕ ꯃꯔꯤ ꯑꯗꯨꯅ ꯅꯐꯝꯗ ꯅꯨꯡꯁꯤ ꯍꯥꯏꯕꯁꯦ ꯑꯔꯥꯏꯕ ꯑꯣꯏꯔꯣꯏ ꯈꯟꯖꯈꯤ ꯑꯩ ꯅꯪꯕु ꯑꯕꯦꯡꯒ ꯆꯥꯡꯗꯝꯅꯕ ꯅꯠꯇꯦ ꯑꯗꯨꯕꯨ ꯏꯁꯥ ꯃꯇꯤꯛ ꯆꯥꯔꯒ ꯅꯪꯕꯨꯗꯤ ꯂꯧꯒꯦ ꯈꯟꯖꯈꯤ ꯃꯇꯝ ꯑꯃꯗ ꯅꯪꯅ ꯑꯩꯒꯤꯗꯃꯛꯇ ꯃꯇꯦꯡ ꯄꯥꯡꯕꯤꯈꯤꯕꯅꯤ ꯅꯪꯅ ꯈꯜꯂꯝꯒꯗꯕ ꯋꯥꯈꯜꯗꯣ ꯑꯩ ꯈꯔꯗꯤ ꯈꯪꯕ ꯉꯝꯃꯤ ꯑꯕꯦꯝꯗ ꯆꯦꯂꯦꯟꯖ ꯇꯧꯗꯨꯅ ꯅꯪꯕꯨ ꯅꯨꯡꯁꯤ ꯂꯥꯡꯊꯥꯛꯀꯦ ꯈꯟꯈꯤꯕꯗꯤ ꯂꯩꯇꯦ ꯇꯣꯟ ꯇꯣꯟꯗꯣ ꯍꯟꯗꯛꯇꯤ ꯃꯄꯤ ꯇꯞ ꯇꯞ ꯇꯥꯔꯛꯏ ꯃꯈꯣꯜ ꯊꯣꯛꯅ ꯀꯞꯆꯕꯗꯤ ꯉꯝꯖꯗ ꯑꯗꯨꯕꯨ ꯇꯅꯤꯛ ꯇꯅꯤꯛꯂꯕ ꯈꯣꯟꯖꯦꯜ ꯑꯗꯨꯗ ꯑꯁꯨꯝꯅ ꯖꯦꯀꯣꯕ ꯑꯩ ꯀꯩ ꯍꯥꯏꯌꯨ ꯍꯥꯏꯕꯅꯣ ꯅꯪꯒꯤ ꯊꯃꯣꯏꯗꯒꯤ ꯁꯦꯡꯂꯕ ꯄꯥꯎꯈꯨꯝ ꯑꯗꯨꯈꯛ ꯍꯥꯏꯕꯤꯌꯨ ꯑꯇꯣꯞꯄ ꯀꯔꯤꯁꯨ ꯍꯥꯏꯕꯤꯒꯅꯨ ꯇꯣꯟ ꯀꯞꯅ ꯀꯞꯅ ꯅꯨꯄꯤ ꯑꯣꯏꯅ ꯄꯣꯛꯂꯨꯕꯅ ꯅꯨꯡꯁꯤꯕ ꯀꯔꯤꯅꯣ ꯈꯪꯂꯕꯁꯨ ꯆꯤꯝꯕꯥꯜ ꯑꯁꯤꯅ ꯋꯥꯍꯩ ꯑꯃ ꯐꯥꯎꯕ ꯀꯪꯊꯣꯛꯄ ꯉꯝꯗꯅ ꯆꯍꯤ ꯀꯌꯥꯁꯦ ꯂꯦꯜꯂꯛꯈꯤꯕꯅꯤ ꯍꯣꯏ ꯑꯩ ꯅꯪꯕꯨ ꯌꯥꯝꯅ ꯅꯨꯡꯁꯤꯖꯈꯤ ꯅꯪꯒꯤ ꯍꯣꯠꯅꯕ ꯀꯟꯕ ꯄꯩꯁꯥ ꯇꯥꯟꯕꯗ ꯏꯀꯥꯏꯗꯕ ꯊꯧꯅꯥ ꯂꯩꯕ ꯑꯗꯨꯒꯤꯗꯃꯛꯇ ꯑꯩꯅ ꯅꯪꯕꯨ ꯌꯥꯝꯅ ꯅꯨꯡꯁꯤꯖꯈꯤ ꯑꯗꯨꯕꯨ ꯃꯇꯝꯁꯤꯒꯤ ꯑꯑꯣꯟꯕ ꯀꯌꯥꯁꯤꯅ ꯑꯩꯒꯤ ꯅꯨꯡꯁꯤꯕꯕꯨ ꯑꯔꯪ ꯑꯔꯥꯛꯇ ꯇꯥꯎꯕꯤꯅꯤ ꯍꯥꯏꯕꯤꯈꯤꯗ꯭ꯔꯥ ꯃꯤꯄꯥꯏꯖꯗꯨꯅ ꯉꯁꯤ ꯐꯥꯎꯕ ꯂꯩꯔꯛꯈꯤꯕꯅꯤ ꯋꯥꯍꯩꯗꯨ ꯇꯥꯕꯗ ꯖꯦꯀꯣꯕ ꯍꯥꯏꯐꯝ ꯈꯪꯗꯅ ꯍꯔꯥꯎꯖꯔꯝꯃꯤ ꯇꯣꯟ ꯑꯗꯨꯝꯅ ꯍꯥꯏꯒꯅꯨ ꯑꯁꯦꯡꯕ ꯅꯨꯡꯁꯤꯕ ꯍꯥꯏꯕꯁꯤꯗꯤ ꯈꯛ ꯃꯥꯡꯕ ꯌꯥꯔꯣꯏꯌꯦ ꯅꯪꯅ ꯑꯩꯕꯨ ꯊꯃꯣꯏ ꯁꯦꯡꯅ ꯅꯨꯡꯁꯤꯕꯤꯈꯤꯕꯗꯨꯅ ꯉꯁꯤꯗꯤ ꯑꯩꯁꯨ ꯑꯁꯦꯡꯕ ꯅꯨꯡꯁꯤꯕꯒꯤ ꯏꯍꯨꯜ ꯑꯗꯣ ꯐꯥꯎꯔꯛꯇꯨꯅ ꯅꯐꯝꯗ ꯍꯥꯏꯖꯗꯨꯅ ꯅꯨꯡꯁꯤꯕꯤꯈ꯭ꯌꯥ ꯅꯤꯔꯛꯏꯁꯤꯅꯦ ꯁꯦ ꯀꯞꯀꯅꯨ ꯀꯩꯒꯤ ꯀꯞꯄꯤꯅꯣ ꯅꯪ ꯑꯩꯒꯤ ꯑꯍꯥꯟꯕ ꯆꯦꯡꯕꯥꯡ ꯍꯥꯡꯗꯣꯛꯄ ꯅꯨꯃꯤꯠ ꯑꯁꯤꯗ ꯄꯤꯔꯥꯡꯅ ꯈꯨꯂꯥꯡꯈꯥꯡ ꯀꯧꯔꯁꯤ ꯍꯥꯏꯔꯣ ꯀꯞꯂꯝꯕ ꯇꯣꯟꯗꯨ ꯖꯦꯀꯣꯕꯀꯤ ꯏꯆꯝ ꯆꯝꯖꯔꯕ ꯋꯥꯍꯩꯗꯨꯗ ꯀꯞꯄ ꯂꯦꯞꯄꯒ ꯇꯞꯅ ꯅꯣꯛꯆꯔꯛꯏ ꯑꯗꯨꯅꯤꯗꯅ ꯀꯞꯄ ꯌꯥꯗꯦꯀꯣ ꯃꯇꯝ ꯑꯃꯗ ꯅꯪꯅ ꯑꯩꯒꯤꯗꯃꯛ ꯁꯣꯏꯗꯅ ꯀꯞꯂꯝꯒꯅꯤ ꯍꯥꯏꯕ ꯑꯩ ꯈꯪꯉꯤ ꯑꯗꯣ ꯁꯤꯗꯩꯗꯤ ꯅꯪꯕꯨ ꯑꯃꯨꯛ ꯍꯟꯅ ꯀꯞꯍꯜꯂꯔꯣꯏ ꯍꯣꯏ ꯑꯩ ꯀꯞꯄꯔꯣꯏꯒꯦ ꯉꯁꯤꯁꯦ ꯊꯋꯥꯏ ꯌꯥꯝ ꯅꯨꯡꯉꯥꯏꯇꯦ
Yeng uru khudingda aibu lekha tanaba aibu maangnaba ngakta sinbiriba adusu I marinani miyoi kharanadi I maridagi henba leite hainai adubu I marini hena fataba mi topna hena farambasu leitaba nate masimak ifamda thoklibane Tondo ngasidi ikai nungsi yanaduna tumina dum leijarami Jacob na ngasidi pentaba nungaitaba awaba kayadu share tawjarei Aisha laibak yamna thiba nupani lairaba khakta nate adubu ton ai lairare laibak thire haiduna mai leiragadi cheloi loinamak face tawgani tawduna tasu lai ngasi phawbada Haujikti aigi punchigi chebang asida nangbu nungsibagi wari asisu saruk yahaninge nungsibina ngamdaba amta leite awaba kaya kaya ase nungsibi nahakna mikup kharada oirabasu wakal asibu pothanbiu ko ton tapna aigi punchida aina nungsijakiba misak adubu uhanba khak pamkhide adumakna aina thamoida nangi nungsibabu losilaga nanga nungsinariba abimadugi mating pamkhibaduni maduna sakini nangna warakpa kayada aisu saruk yaba pamjaki adubu abingi kalaba wahai kaya kayana thongna pomba loina manganki ainadi mahakpu marup ama oibagi faninki adubu aigi wahai khudi yekna boina ubiki aina namu phana nuksirabasu abiyamdagi mungi haibadi khankide nakhoyanina thamoisina nuksinakibadu pamlibane adubu abiyamna rojaga nuksinare tabada ayoina thamoise kaikibani adusu nangi khanbada kaplamgani barangani awaba kayagi mathakta khwaidagi wai hainariba nuksiba adubu kainakibagi maichakto marup wamoina adusu mating pangnaki pangwadi ngamjakide wakhalda khankiba khakta natana Jacob na aina khaluriba kharsidagi hena nangna khanbirame ngasidi awaba kharadu oirabasu kahanbire ngasigi nungairaba mikubase punchi supa phangboy jage ko aingonda wisni gadaba nate aina nafamda nigadabane maramdi nupigi makhada leiba chatnade nupagi marum thupna leichhabadune nupi singna pamlebase hoi migi wakhalni nupi nangamba kaya kyasu leitaba nate Kuina losinuna thamluraba nuksiba adubu ngasidi awa nungai kaya kaya tanaraduna harau harau wari sanarami Asumna numitudagi Jacob amadi tongi senglaba nungsinaba adugi ahanba saruk oiki